ꯂꯝꯗꯝꯁꯤꯗ ꯂꯩꯔꯤꯕ ꯗ꯭ꯔꯒ ꯌꯨꯖꯔ 193ꯗ ꯇ꯭ꯔꯤꯠꯃꯦꯟꯠ ꯄꯤꯅꯕꯒꯤꯗꯃꯛ ꯅꯨꯃꯤꯠ 45ꯅꯤ ꯑꯣꯏꯕ free detoxification cum de-addiction camp ꯉꯁꯤ ꯍꯧꯗꯣꯛꯈ꯭ꯔꯦ꯫ ꯀꯦꯝꯞ ꯑꯁꯤ Union of Treatment and Rehabilitation of Users for Social Transformation, ꯌꯨꯇ꯭ꯔꯁ ꯑꯃꯁꯨꯡ ꯁꯣꯁꯤꯌꯦꯜ ꯋꯦꯜꯐꯤꯌꯥꯔ ꯗꯤꯄꯥꯔꯠꯃꯦꯟꯠ ꯑꯅꯤꯅ ꯈꯨꯠꯁꯝꯅꯗꯨꯅ ꯏꯝꯐꯥꯜ ꯏꯁ ꯗꯤꯁꯇ꯭ꯔꯤꯛꯀꯤ ꯆꯤꯡꯃꯩꯔꯣꯡꯗ ꯂꯩꯕ ꯃꯩꯄꯥꯛꯄꯤ ꯀꯝꯃ꯭ꯌꯨꯅꯤꯇꯤ ꯍꯣꯜꯗ ꯍꯧꯗꯣꯛꯈꯤ꯫ ꯊꯧꯔꯝ ꯑꯗꯨꯗ ꯁꯔꯨꯛ ꯌꯥꯈꯤꯕ ꯋꯥꯡꯈꯩ ACꯒꯤ MLA Th Arun ꯀꯨꯃꯥꯔꯅ ꯅꯍꯥꯁꯤꯡꯅ ꯗ꯭ꯔꯒ ꯁꯤꯖꯤꯟꯅꯔꯛꯄ ꯑꯁꯤꯒꯤ ꯇꯣꯉꯥꯟ ꯇꯣꯉꯥꯟꯕ ꯃꯔꯝ ꯀꯌꯥ ꯂꯩꯔꯝꯕ ꯌꯥꯏ, ꯑꯗꯨꯕꯨ ꯗ꯭ꯔꯒꯇꯒꯤ ꯂꯥꯞꯊꯣꯛꯍꯜꯂꯛꯅꯕꯒꯤꯗꯃꯛ ꯅꯤꯡꯊꯤꯅ ꯂꯝꯖꯤꯡ ꯂꯝꯇꯥꯛꯄꯤꯕ ꯑꯃꯁꯨꯡ ꯅꯨꯡꯁꯤ ꯆꯥꯟꯅꯅ ꯂꯣꯏꯅꯕꯤꯕ ꯍꯥꯏꯕꯁꯤ ꯌꯥꯝꯅ ꯃꯔꯨ ꯑꯣꯏ ꯍꯥꯏꯈꯤ꯫ ꯍꯧꯖꯤꯛꯀꯤ ꯂꯩꯔꯤꯕ ꯇ꯭ꯔꯦꯟꯁꯤꯗ ꯁꯨꯝ ꯃꯊꯪ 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 ꯍꯣꯡꯉꯛꯑꯀꯥꯟꯗꯗꯤ ꯁꯪꯒꯅꯅꯤ ꯈꯪꯗꯦ, ꯑꯃꯅꯅꯤ ꯈꯪꯗꯦ, ꯑꯩꯈꯣꯏꯁꯦ ꯗ꯭ꯔꯒ ꯆꯥꯕꯒꯤ ꯄ꯭ꯔꯣꯕ꯭ꯂꯦꯝꯁꯦ ꯃꯌꯥꯝ ꯑꯃ ꯂꯥꯛꯑꯦ꯫ ꯗ꯭ꯔꯒ ꯆꯥꯔꯛꯑꯀꯥꯟꯗꯗꯤ ꯃꯌꯥꯝꯁꯤꯅ ꯔꯦꯁꯄꯦꯛ ꯑꯃꯁꯨ ꯑꯩꯈꯣꯏꯗ ꯋꯥꯠꯂꯛꯄꯗꯧꯅ ꯁꯨꯝ ꯇꯧ, ꯍꯥꯏꯗꯤ ꯄ꯭ꯔꯣꯕ꯭ꯂꯦꯝ ꯃꯌꯥꯝ ꯑꯃ ꯀ꯭ꯔꯤꯌꯦꯠ ꯇꯧꯔꯛꯄ ꯁꯨꯝ ꯑꯩꯅ ꯅꯣꯡꯃꯒꯤ ꯇꯉꯥꯏ ꯐꯗꯕ ꯃꯁꯤ ꯑꯩꯅ ꯇꯧꯅꯤꯡꯗ꯭ꯔꯁꯨ ꯉꯁꯥꯏꯒꯤ ꯗ꯭ꯔꯒꯀꯤ ꯅꯤꯁꯥꯗꯨꯅ ꯇꯧꯗꯕ ꯌꯥꯔꯛꯇꯕ, ꯑꯗꯨꯅ ꯐꯠꯇꯕ ꯂꯝꯕꯤ ꯀꯌꯥ ꯆꯠꯂꯛꯄ, ꯀ꯭ꯔꯥꯏꯝ ꯀꯌꯥ ꯑꯃ ꯊꯣꯛꯂꯛꯄ꯫ ꯁꯤ ꯀꯥꯟꯗꯗꯤ ꯏꯃꯨꯡ ꯃꯅꯨꯡꯒꯤ ꯃꯤꯁꯤꯡꯁꯤꯅꯁꯨ, ꯀꯔꯤ ꯍꯥꯏꯅꯤ, ꯅꯦꯒ꯭ꯂꯦꯛ ꯇꯧꯔꯛꯄ, ꯁꯤꯒꯨꯝꯕ ꯃꯌꯥꯝꯗ ꯊꯦꯡꯅꯔꯀꯥꯟꯗꯅꯤ ꯉꯁꯤ ꯌꯨꯇ꯭ꯔꯁꯅꯒ ꯁꯨꯃꯥꯏꯅ ꯑꯆꯨꯝꯕ ꯂꯝꯕꯤꯗ ꯂꯥꯛꯆꯔꯒꯦ꯫